ꯍꯥꯏ ꯑꯗꯨꯀꯣ ꯑꯩ ꯀꯩꯅꯣꯝꯒ ꯍꯥꯏꯈꯤꯒꯦ. ꯑꯩꯅ ꯁꯤꯗ ꯌꯨꯇ꯭ꯌꯨꯕ ꯍꯥꯡꯉꯤꯕ ꯈꯣꯠꯂꯤꯕ ꯇꯧꯔꯤꯁꯦ ꯑꯩ ꯏꯁꯥꯒꯤ ꯈꯛꯇꯪ ꯀꯥꯟꯅꯅꯕ ꯍꯥꯡꯕ ꯅꯠꯇꯦꯀꯣ. ꯃꯌꯥꯝꯁꯨ ꯁꯨꯝ ꯚꯥꯞ ꯇꯥꯃꯤꯟꯅꯁꯤ ꯑꯃꯁꯨꯡ ꯁꯨꯝ ꯋꯥꯈꯜꯂꯣꯟꯗꯣ ꯈꯔ ꯈꯪꯃꯤꯟꯅꯁꯤ, ꯈꯔ ꯁꯤꯌꯥꯔ ꯁꯨꯝ ꯇꯧꯖꯕꯅꯦꯕꯀꯣ. ꯑꯩ ꯁꯤꯗ ꯌꯥꯝ ꯀꯥꯏꯗꯕ꯭ꯔꯅꯗꯤ ꯈꯜꯂꯦ. ꯑꯗꯣ ꯃꯌꯥꯝꯅ ꯑꯩꯒꯤ ꯀꯃꯦꯟꯗ ꯕꯦꯗ ꯀꯃꯦꯟ ꯄꯤꯕꯤꯔꯛꯏꯕ ꯏꯆꯤꯜ ꯏꯅꯥꯎꯁꯤꯡꯗꯣ, ꯍꯣꯏ ꯑꯩ ꯊꯥꯒꯠꯆꯔꯤ ꯕꯦꯗ ꯀꯃꯦꯟ ꯄꯤꯕꯤꯔꯛꯄꯒꯤꯗꯃꯛꯇ. ꯑꯗꯨꯃꯛꯄꯨ ꯅꯣꯏꯅ ꯕꯦꯗ ꯀꯃꯦꯟ ꯄꯤꯔꯛꯏꯗꯣ, ꯑꯗꯣ ꯅꯣꯏꯗꯤ ꯀꯌꯥꯝ ꯐꯕ ꯃꯤꯅꯣꯕ? ꯅꯣꯏ ꯀꯌꯥꯝ ꯐꯕ ꯃꯤꯅꯣ ꯑꯩ ꯍꯪꯅꯤꯡꯉꯦꯕ. ꯅꯣꯏꯗ ꯕꯦꯗ ꯀꯃꯦꯟ ꯑꯩꯉꯣꯟꯗ ꯄꯤꯕꯤꯔꯛꯏꯕꯁꯤꯡꯗꯣ ꯅꯣꯏ ꯀꯌꯥꯝ ꯐꯕ ꯃꯤꯅꯣ? ꯅꯣ ꯕꯦꯗ ꯀꯃꯦꯟ ꯄꯤꯕꯤꯔꯛꯀꯅꯨ. ꯑꯩꯈꯣꯏ ꯃꯩꯇꯩ ꯃꯆꯥ ꯃꯁꯦꯜꯅꯦ. ꯑꯩꯈꯣই ꯁꯤꯗ ꯄꯨꯛꯅꯤꯡ ꯊꯧꯒꯠꯄꯤꯒꯗ꯭ꯔꯥ ꯍꯥꯏꯔꯒ ꯅꯣꯏꯅ ꯕꯦꯗ ꯀꯃꯦꯟ ꯄꯤꯁꯜꯂꯛꯑꯦ. ꯑꯗꯨꯗꯤ ꯀꯃꯥꯏꯅ ꯆꯥꯎꯈꯠꯇꯣꯔꯤꯒꯦ? ꯑꯩꯈꯣꯏ ꯃꯤ ꯑꯃꯈꯛꯇꯪ ꯅꯠꯇꯦ ꯆꯥꯎꯈꯠꯇꯣꯏꯁꯦ, ꯂꯣꯏꯅꯃꯛ ꯆꯥꯎꯈꯠꯂꯛꯑ ꯃꯇꯨꯡꯗ ꯑꯃꯃꯝ ꯆꯥꯎꯈꯠꯂ ꯃꯇꯨꯡꯗ ꯄꯨꯂꯞ ꯑꯣꯏꯅ ꯑꯩꯈꯣꯏ ꯀꯩꯅꯣ ꯇꯧꯃꯤꯟꯅꯗꯣꯏꯅꯦ, ꯆꯥꯎꯈꯠꯃꯤꯟꯅꯗꯣꯏꯅꯦ ꯑꯩꯈꯣꯏ. ꯅꯣꯏ ꯑꯗꯨꯃꯥꯏꯅ ꯕꯦꯗ ꯀꯃꯦꯟ ꯄꯤꯁꯜꯂꯛꯑꯗꯤ ꯀꯃꯥꯏꯅ ꯇꯧꯗꯣꯔꯤ? ꯃꯇꯨꯡꯗꯗꯤ ꯑꯗꯨꯃꯥꯏꯅ ꯄꯤꯕꯤꯔꯛꯀꯅꯨ. ꯄꯤꯔꯛꯀꯦ ꯍꯥꯏꯔꯒꯁꯨ ꯇꯣꯉꯥꯟꯅ ꯑꯩ ꯄꯥꯔꯁꯣꯅꯦꯜ ꯑꯩꯒꯤ ꯅꯝꯕꯔ ꯈꯪꯕꯤꯔꯝꯒꯅꯤ, ꯑꯗꯨꯝ ꯑꯩꯒꯤ ꯋꯥꯆꯞ ꯀꯩꯀꯩ ꯈꯪꯕꯤꯔꯝꯒꯅꯤ, ꯑꯗꯨ ꯑꯗꯨꯝ ꯄꯤꯕꯤꯔꯛꯑꯣ. ꯃꯌꯥꯝ ꯃꯃꯥꯡꯗ ꯕꯦꯗ ꯀꯃꯦꯟ ꯄꯤꯕꯤꯔꯛꯄꯗꯨꯗꯤ ꯄꯤꯕꯤꯔꯛꯀꯅꯨ. ꯌꯥꯝ ꯊꯤꯅ ꯗ꯭ꯔꯥꯏ ꯑꯣꯏꯌꯦꯕ ꯑꯗꯨꯗꯤꯀꯣ. ꯅꯣꯏ ꯀꯌꯥꯝ ꯐꯕ ꯃꯤꯅꯣꯕ ꯑꯩꯅ ꯍꯪꯅꯤꯡꯉꯦꯕ. ꯑꯗꯨꯒ ꯁꯤꯒ ꯂꯣꯏꯅꯅ ꯑꯩꯈꯣꯏꯒꯤ ꯀꯣꯔꯣꯅꯥ ꯚꯥꯏꯔꯁ ꯍꯧꯖꯤꯛ ꯌꯥꯝ ꯀꯟꯅ ꯏꯁꯨ ꯌꯥꯝ ꯀꯟꯅ ꯑꯣꯏꯔꯤ. ꯀꯣꯔꯣꯅꯥ ꯚꯥꯏꯔꯁꯁꯤꯀꯣ, ꯁꯤꯒꯤ ꯃꯇꯥꯡꯗꯁꯨ ꯑꯩꯈꯣꯏꯒꯤ ꯑꯍꯦꯟꯕ ꯇꯣꯉꯥꯁꯨ ꯁꯟꯗꯣꯛꯄꯤꯒꯅꯨ ꯌꯥꯝꯅ. ꯅꯣꯏꯅ ꯑꯍꯦꯟꯕ ꯇꯣꯉꯥ ꯑꯗꯨꯃꯥꯏꯅ ꯁꯟꯇꯣꯛꯑꯕꯅꯤꯅ ꯃꯤꯈꯩ ꯋꯥꯈꯜꯈꯩꯁꯦ ꯂꯣꯏ ꯗꯥꯎꯟ ꯂꯣꯏ ꯆꯠꯍꯜꯂꯦ. ꯑꯩꯈꯣꯏꯒꯤ ꯁꯤ ꯃꯔꯛꯁꯤꯗ ꯍꯣꯁꯄꯤꯇꯥꯜꯒꯤ ꯑꯗꯒꯤ ꯑꯃꯒꯤ ꯆꯠꯇꯕ ꯌꯥꯗꯕ ꯊꯕꯛ ꯃꯌꯥꯝ ꯂꯩꯅꯔꯤꯕ ꯉꯥꯛꯇꯅꯤ. ꯑꯗꯨꯅ ꯃꯣꯏꯁꯨ ꯀꯃꯥꯏꯅ ꯆꯠꯀꯅꯨ ꯍꯥꯏꯗꯣꯏꯅꯣ? ꯀꯃꯥꯏꯅ ꯆꯠꯂꯣꯏꯗꯒꯦ? ꯑꯗꯩ ꯅꯣꯡꯃꯒꯤ ꯁꯨꯔꯒ ꯍꯥꯇꯦ ꯁꯨꯔꯒ ꯇꯥꯟꯖꯕ ꯃꯤ ꯈꯔ ꯂꯩꯖꯔꯤ. ꯄꯨꯂꯞ ꯍꯤꯡꯃꯤꯟꯅꯔꯒꯨꯝꯁꯦ ꯍꯥꯏꯔꯣ? ꯄꯨꯂꯞ ꯁꯤꯃꯤꯟꯅꯔꯁꯦ ꯍꯥꯏꯔꯕ ꯀꯣꯔꯣꯅꯥ ꯚꯥꯏꯔꯁꯁꯤꯅ ꯃꯔꯝ ꯑꯣꯏꯔꯒ? ꯑꯗꯨꯅ ꯇꯣꯉꯥ ꯌꯥꯝ ꯁꯟꯗꯣꯛꯄꯤꯒꯅꯨ. ꯑꯍꯦꯟꯕ ꯇꯣꯉꯥꯁꯨ ꯌꯥꯝ ꯁꯟꯗꯣꯛꯄꯤꯒꯅꯨ. ꯑꯩꯈꯣꯏꯒꯤ ꯆꯨꯝꯅ ꯑꯗꯨꯝ ꯁꯟꯗꯣꯛꯏꯕ ꯀꯩꯅꯣ ꯅ꯭ꯌꯨꯁ ꯄꯦꯄꯔꯒꯨꯝꯕ ꯑꯃꯒꯨꯝꯕ ꯈꯛꯇꯪ ꯑꯣꯏꯅ ꯊꯥꯖꯕꯤꯌꯨ. ꯑꯇꯣꯞꯄ ꯑꯍꯦꯟꯕ ꯇꯣꯉꯥ ꯃꯤꯅ ꯑꯗꯨꯗ ꯑꯗꯨ ꯂꯩꯍꯧꯔꯦ, ꯑꯗꯨ ꯂꯩꯍꯧꯔꯦ, ꯔꯤꯝꯁꯇ ꯑꯗꯨ ꯂꯩꯍꯧꯔꯦ, ꯔꯤꯝꯁꯇ 5 ꯂꯩꯍꯧꯔꯦ, ꯖꯦꯅꯤꯝꯁꯇ 5 ꯂꯩꯍꯧꯔꯦ, 4 ꯂꯩꯍꯧꯔꯦ, 3 ꯂꯩꯍꯧꯔꯦꯅ ꯑꯗꯨꯝꯕꯗ ꯊꯥꯖꯕꯤꯒꯅꯨꯕ. ꯑꯗꯨꯝꯕꯗ ꯍꯦꯛ ꯊꯥꯖꯔꯕꯀꯣ, ꯑꯗꯨꯝ ꯑꯩꯈꯣꯏꯒꯤ ꯀꯣꯔꯣꯅꯥ ꯚꯥꯏꯔꯁ ꯅꯥꯗ꯭ꯔꯒꯁꯨꯅꯦ, ꯃꯥꯏꯟꯗ ꯑꯣꯏꯅ ꯅꯥꯔꯛꯑꯅꯦꯕ. ꯑꯗꯨꯗꯤ ꯉꯥꯎꯔꯒ ꯈꯜꯂꯦ ꯉꯥꯎꯔ ꯆꯠꯈ꯭ꯔꯅꯦꯕ. ꯑꯗꯨꯝꯕꯗꯨꯗ ꯊꯥꯖꯕꯤꯒꯅꯨ ꯃꯌꯥꯝ. ꯑꯗꯣ ꯑꯩꯒꯤ ꯚꯤꯗꯤꯑꯣꯁꯦ ꯃꯇꯥꯡ ꯁ꯭ꯋꯥꯏ ꯂꯣꯏꯁꯤꯜꯂꯒꯦ. ꯑꯩꯒꯤ ꯚꯤꯗꯤꯑꯣꯁꯦ ꯅꯨꯡꯉꯥꯏꯕꯤꯔꯒꯗꯤ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯁꯨꯡ ꯁꯤꯌꯥꯔ ꯇꯧꯕꯤꯌꯨ.